ꯇꯣꯟ ꯂꯩꯔꯦ꯫ ꯀꯣꯔꯧ ꯂꯩꯔꯦ꯫ ꯇꯣꯟ ꯂꯥꯛꯑꯦ, ꯀꯣꯔꯧ ꯂꯥꯛꯑꯦ꯫ ꯑꯅꯤ ꯂꯥꯛꯑꯦ꯫ ꯍꯦꯜꯂꯣ ꯃꯌꯥꯝ, ꯉꯁꯤ ꯑꯩꯒꯤ ꯚꯤꯗꯤꯑꯣꯁꯤꯗꯤ ꯑꯩꯅ ꯉꯁꯤ ꯅꯣꯡꯃꯗ ꯇꯧꯕ ꯊꯕꯛ ꯈꯔ ꯑꯗꯨꯝ ꯎꯠꯆꯔꯝꯃꯒꯦ꯫ ꯑꯩꯒꯤ ꯃꯣꯔꯅꯤꯡ ꯗ꯭ꯔꯤꯡꯛ ꯑꯣꯏꯅ ꯂꯦꯃꯣꯟꯒ ꯍꯅꯤꯒ ꯊꯛꯆꯔꯦ ꯉꯁꯤꯗꯤ꯫ ꯃꯔꯛ ꯃꯔꯛꯇ ꯃꯦꯊꯤꯁꯨ ꯊꯛꯏ, ꯆꯤꯌꯥ ꯁꯤꯗꯁꯨ ꯑꯗꯨꯝ ꯊꯛꯏꯀꯣ꯫ ꯑꯗꯣ ꯏꯃꯨꯡꯗꯒꯤ ꯍꯥꯟꯅ ꯊꯕꯛꯁꯦ ꯃꯆꯥ ꯃꯆꯥ ꯁꯨꯝ ꯍꯧꯖꯔꯛꯑꯒꯦ꯫ ꯑꯩꯈꯣꯏꯒꯤ ꯏꯁꯤꯡꯁꯦ ꯌꯥꯝ ꯋꯥꯏꯑꯦꯕꯀꯣ, ꯑꯗꯨꯅ ꯏꯁꯤꯡ ꯌꯥꯝ ꯋꯥꯕꯅꯤꯅ ꯇꯣꯂꯨ ꯆꯤꯡꯈꯠꯂ ꯆꯤꯡꯈꯠꯂ ꯄꯨꯈ꯭ꯔꯤꯗꯒꯤ ꯇꯧꯋꯦꯕ꯫ ꯇꯣꯇꯤ ꯏꯁꯤꯡ ꯂꯥꯛꯑꯝꯕꯗꯣ ꯀꯨꯏꯔꯦ ꯂꯥꯛꯈꯤꯗꯕ, ꯑꯗꯨꯗꯨꯅ ꯄꯨꯈ꯭ꯔꯤꯗꯒꯤ ꯑꯣꯏꯅ ꯆꯤꯡꯈꯠꯂꯒ ꯌꯥꯝ ꯁꯤꯖꯤꯟꯅꯖꯔꯦ ꯁꯨꯃꯥꯏꯅ ꯗꯔꯝ ꯇꯧꯔꯒ꯫ ꯑꯗꯣ ꯑꯩꯁꯨ ꯅꯨꯡꯁꯥꯁꯤꯗꯤ ꯑꯌꯥꯛꯄꯤꯅꯤ, ꯅꯨꯡꯁꯥ ꯅꯣꯡꯉꯥꯜꯂꯛꯄꯒ ꯑꯗꯨꯝ ꯅꯨꯡꯁꯥꯁꯤꯗꯤ ꯍꯦꯛꯇ ꯐꯨꯗꯔꯛꯑꯦ ꯍꯥꯏꯇꯥꯔꯦ꯫ ꯑꯗꯨꯏꯁꯨ ꯑꯗꯨꯝ ꯑꯩꯅ ꯇꯧꯕ ꯊꯕꯛ, ꯇꯧꯒꯗꯕ ꯊꯕꯛꯉꯩꯗꯤ ꯑꯗꯨꯝ ꯃꯊꯪ ꯃꯅꯥꯎ ꯅꯥꯏꯅ ꯑꯗꯨꯝ ꯇꯧꯖꯔꯦ꯫ ꯑꯌꯨꯛꯇ ꯇꯧꯖꯕ ꯊꯕꯛ ꯈꯔꯗꯤ ꯑꯗꯨꯝ ꯋꯥꯏꯔꯝ ꯇꯩꯕ, ꯁꯤꯠꯄ, ꯁꯦꯡꯕ, ꯐꯤꯔꯣꯜ ꯁꯨꯍꯧꯕ, ꯆꯥꯝꯊꯣꯛꯍꯧꯕ, ꯁꯤꯅ ꯑꯌꯨꯛꯇ ꯂꯣꯏꯁꯤꯟꯈꯤꯕꯁꯤꯅꯀꯣ ꯑꯩꯒꯤꯗꯤ ꯌꯥꯝ ꯋꯥꯏ ꯁꯪꯉꯦ, ꯅꯨꯡꯉꯥꯏꯖꯩꯌꯦꯕꯀꯣ꯫ ꯑꯗꯨꯅ ꯂꯣꯏꯁꯤꯟꯖꯔꯦ꯫ ꯉꯁꯤꯗꯤ ꯑꯩꯅ ꯐꯦꯟ, ꯑꯩꯒꯤ ꯐꯦꯟ ꯃꯆꯥ ꯑꯅꯤ ꯂꯩꯌꯦ, ꯁ꯭ꯇꯦꯟ ꯐꯦꯟ ꯃꯆꯥ ꯑꯃꯒ ꯈꯔ ꯆꯥꯎꯕ ꯑꯃꯒ ꯍꯥꯏꯇꯥꯔꯦ꯫ ꯑꯗꯨ ꯁꯦꯡꯉꯒꯦꯅ ꯄꯨꯊꯣꯔꯛꯑꯦ꯫ ꯀꯨꯏꯔꯦꯕ ꯁꯦꯡꯗꯕ, ꯑꯗꯨꯅ ꯃꯣꯠꯁꯨ ꯌꯥꯝ ꯃꯣꯠꯂꯝꯃꯕ ꯍꯥꯏꯇꯥꯔꯦ꯫ ꯑꯗꯣ ꯄꯨꯔꯥ ꯀꯣꯔꯣꯛ ꯆꯪꯒ ꯂꯩꯔꯝꯃꯦꯕꯀꯣ꯫ ꯑꯩꯅ ꯉꯍꯥꯟꯗꯩ ꯑꯗꯨꯝ ꯁꯦꯡꯒꯦ ꯁꯦꯡꯒꯦꯗꯤ ꯈꯜꯂꯒ ꯑꯗꯨꯝ, ꯍꯥꯏꯗꯤ, ꯍꯣꯔꯦꯟ ꯁꯦꯡꯒꯦ, ꯍꯌꯦꯡ ꯁꯦꯡꯒꯦꯅ ꯑꯗꯨꯝ ꯑꯇꯩ ꯑꯇꯩ ꯑꯗꯨꯝ ꯇꯧꯔꯒ ꯂꯩꯕꯗꯣ, ꯑꯗꯨꯅ ꯉꯁꯤꯗꯤ ꯁꯦꯡꯉꯒꯦꯅ ꯄꯨꯊꯣꯛꯑꯦ꯫ ꯁꯤꯒꯤ ꯐꯦꯟ ꯃꯆꯥꯁꯦ ꯌꯥꯝ ꯅꯨꯡꯉꯥꯏꯌꯦꯕꯀꯣ ꯁꯤꯖꯤꯟꯅꯕ꯫ ꯃꯩ ꯂꯥꯛꯇ꯭ꯔꯁꯨꯅꯦ ꯑꯗꯨꯝ ꯃꯁꯥꯏ ꯂꯦꯝꯁꯨ ꯌꯥꯎꯖꯩ, ꯑꯗꯨꯒ ꯆꯥꯔꯖꯤꯡ ꯇꯧꯔꯒ ꯊꯝꯍꯧꯔꯅꯤ, ꯑꯗꯨ ꯃꯩ ꯃꯨꯠꯈ꯭ꯔꯀꯥꯟꯗꯅꯦ ꯑꯗꯨꯝ ꯐꯦꯟꯗꯣ ꯊꯥꯕ, ꯃꯩꯗꯣ ꯂꯦꯝꯗꯣ ꯁꯤꯖꯤꯟꯅꯕ ꯂꯣꯏ ꯌꯥꯏꯌꯦꯕꯀꯣ꯫ ꯌꯥꯝ ꯅꯨꯡꯉꯥꯏ ꯍꯥꯏꯇꯥꯔꯦ꯫ ꯑꯗꯨꯅ ꯑꯉꯥꯡ ꯑꯄꯤꯛꯄ ꯆꯦꯟꯕ ꯑꯩꯈꯣꯏꯒꯤꯗꯤ ꯃꯩ ꯈꯛꯇꯪ ꯃꯨꯠꯈꯤꯕꯗ, ꯑꯍꯤꯡꯗ ꯃꯩ ꯃꯨꯠꯄ ꯃꯝꯕꯗ ꯁꯤꯖꯤꯟꯅꯕꯗ ꯌꯥꯝꯅ ꯅꯨꯡꯉꯥꯏꯕꯗꯣ ꯑꯣꯏ ꯁꯤꯒꯤ ꯐꯦꯟ ꯃꯆꯥꯁꯤꯃꯗꯤ꯫ ꯑꯗꯣ ꯑꯩꯒꯤ ꯐꯦꯟ ꯑꯆꯧꯕ ꯑꯃ ꯂꯩꯌꯦꯕꯀꯣ, ꯁꯤꯗꯤ ꯄꯨꯔꯥ ꯀꯩꯅꯣꯅꯦ, ꯖꯦꯟꯇꯜꯃꯦꯟꯅꯦꯕ꯫ ꯃꯥꯒꯤ ꯐ꯭ꯔꯦꯝ ꯀꯩꯅꯣꯗꯣ, ꯒꯥꯔꯗꯀꯗꯣ ꯂꯣꯏꯅꯃꯛ ꯀꯦꯟꯈ꯭ꯔꯕꯅꯦꯕ, ꯇꯦꯛꯈ꯭ꯔꯕꯅꯦꯕ꯫ ꯑꯗꯣ ꯑꯩꯅ ꯑꯇꯣꯞꯄ ꯁꯤꯖꯤꯟꯅꯅꯕ ꯂꯩꯇꯕꯒꯤ ꯍꯥꯏꯇꯥꯔꯦ꯫ ꯑꯗꯨꯅ ꯑꯩꯅ ꯂꯪꯅ ꯍꯦꯛꯇ ꯌꯦꯠꯁꯜꯂꯒ ꯁꯨꯃꯥꯏꯅ ꯇꯧꯔꯒ ꯇꯧꯕꯅꯦ꯫ ꯁꯨꯃꯥꯏꯅ ꯁꯤꯒꯨꯝꯕ ꯐꯦꯟꯁꯦ ꯀꯅꯥꯝꯇꯗ ꯂꯩꯔꯝꯃꯣꯏꯅ ꯈꯜꯂꯦ ꯑꯩꯅ꯫ ꯑꯗꯣ ꯂꯩꯕ ꯌꯥꯎꯔꯒꯁꯨ ꯑꯗꯨꯝ ꯀꯃꯦꯟꯇ ꯍꯥꯏꯕꯤꯔꯝꯃꯣ꯫ ꯁꯤꯖꯤꯟꯅꯕꯗ ꯌꯥꯝ ꯅꯨꯡꯉꯥꯏꯕ ꯍꯥꯏꯇꯥꯔꯦ꯫ ꯅꯨꯡꯁꯨ ꯌꯥꯝ ꯅꯨꯡꯁꯤꯕꯀꯣ ꯁꯤ ꯐꯦꯟꯁꯦ, ꯋꯥꯔꯤ ꯂꯩꯌꯦꯕꯀꯣ꯫ ꯑꯗꯨꯗꯨꯅ ꯑꯗꯨꯝ ꯊꯝꯖꯤꯜꯂꯦ ꯑꯩꯅ꯫ ꯁꯤꯁꯦ ꯑꯩꯅ ꯇꯨꯔꯦ, ꯑꯗꯨꯒꯅꯦ ꯁꯣꯏꯈ꯭ꯔꯕ꯫ ꯑꯗꯨꯒꯤ ꯂꯣꯏ ꯍꯟꯗꯣꯛꯑ ꯑꯃꯨꯛ ꯁꯦꯝꯗꯧꯔꯤ꯫ ꯑꯗꯨꯒꯤ ꯍꯟꯗꯣꯛꯆꯔꯒꯦ꯫ ꯐꯃꯨꯡꯁꯤꯗ ꯐꯝꯃ ꯐꯝꯃꯒ ꯏꯆꯥꯅꯨꯄꯥꯁꯨ ꯐꯣꯟ ꯌꯦꯡꯉꯒ ꯂꯩꯌꯦꯕꯀꯣ꯫ ꯖꯣꯀꯔ ꯌꯦꯡꯉꯤ ꯃꯥꯁꯨ ꯀꯟꯅ꯫ ꯑꯩꯁꯨ ꯁꯤ ꯊꯕꯛ ꯇꯧꯍꯧꯔꯒꯦ꯫ ꯍꯟꯗꯣꯛꯄꯁꯦ ꯌꯥꯝꯗꯤ ꯇꯟꯕꯅꯦ, ꯑꯗꯣ ꯍꯟꯗꯣꯛꯇ ꯌꯥꯗꯦ, ꯄꯥꯝꯃꯨꯔꯦꯕ ꯐꯤꯁꯦ, ꯑꯍꯟꯕꯅꯦꯕ꯫ ꯑꯩ ꯇꯨꯅꯕꯗꯒꯤ ꯀꯩꯅꯣ ꯇꯧꯕꯅꯦꯕꯀꯣ꯫ ꯁꯨꯃꯥꯏꯅ ꯇꯧꯕ, ꯋꯥꯔꯤꯁꯦ ꯍꯥꯏꯗꯣꯔꯛꯑꯒꯦ꯫ ꯑꯩꯈꯣꯏꯗꯤ ꯏꯁꯥ ꯆꯥꯎꯕꯅꯤꯅ ꯃꯟꯗꯤꯔ ꯆꯪꯕ ꯀꯩꯗꯧꯕꯗ ꯐꯅꯦꯛꯁꯦ ꯆꯤꯡꯈꯠꯄꯗ ꯍꯦꯛꯇ ꯀꯧꯋꯦꯕꯀꯣ꯫ ꯑꯗꯨꯅ ꯐꯅꯦꯛ ꯁꯦꯝꯇꯣꯛꯀꯦꯅ ꯑꯩꯅ ꯐꯅꯦꯛ ꯑꯣꯏ ꯇꯨꯊꯣꯛꯎꯔꯕꯅꯦꯕ꯫ ꯑꯗꯨꯒ ꯐꯅꯦꯛ ꯁꯦꯝꯒꯦꯅ ꯇꯨꯊꯣꯛꯎꯔꯒ ꯀꯜꯂꯣꯏꯗꯕ ꯐꯤ ꯑꯣꯏꯕ, ꯃꯆꯨꯁꯨ ꯀꯣꯛꯂꯛꯑꯗꯤꯅꯅꯦ, ꯏꯟꯅꯔ ꯇꯨꯕꯩ ꯐꯤꯗꯨꯅꯦꯕꯀꯣ, ꯄꯥꯁꯨ ꯄꯥꯔꯕ꯫ ꯍꯟꯇꯣꯛꯑꯒ ꯑꯗꯨꯝ ꯏꯟꯅꯔ ꯉꯁꯤꯒꯤ ꯁꯤꯃꯗꯤ ꯂꯣꯏꯊꯣꯛꯑꯝꯃꯒꯦꯅ ꯉꯔꯥꯡꯗꯩ ꯇꯧꯕꯅꯦ꯫ ꯗꯕꯜ ꯗꯕꯜ ꯇꯥꯏꯁꯜꯂꯨꯕꯒꯤꯅꯦ ꯍꯟꯗꯣꯛꯄꯁꯦ ꯌꯥꯝ ꯋꯥꯔꯦꯕ꯫ ꯑꯗꯣ ꯁꯨꯝ ꯂꯣꯏꯁꯟꯕ ꯑꯃ ꯅꯥꯏꯗ꯭ꯔꯗꯤ ꯅꯨꯡꯉꯥꯏꯇꯕꯗꯣ ꯑꯗꯨ ꯑꯣꯏ ꯂꯩꯔꯦ꯫ ꯑꯗꯨꯅ ꯃꯩꯒ ꯊꯥꯟꯗꯦ, ꯁꯥꯃꯟꯗꯅ ꯃꯈꯥꯗ ꯐꯝꯃꯒ ꯂꯣꯏꯁꯜꯂꯒꯦꯅ ꯇꯧꯔꯦ꯫ ꯑꯗꯨꯒ ꯇꯨꯊꯣꯛꯈ꯭ꯔꯒꯦꯅ, ꯅꯠꯇ꯭ꯔꯗꯤ ꯌꯥꯔꯔꯣꯏꯗꯕ꯫ ꯑꯗꯨꯝ ꯍꯩꯅꯗ꯭ꯔꯦꯕ ꯏꯁꯥꯅ ꯌꯦꯡꯕꯗ꯫ ꯑꯗꯨꯝ ꯊꯕꯛ ꯑꯃ ꯋꯥꯠꯂꯤꯀꯣ, ꯑꯃ ꯇꯧꯗꯧꯕ ꯋꯥꯠꯂꯤꯀꯣ, ꯁꯤꯃꯁꯨ ꯇꯧꯗꯧꯕ ꯋꯥꯠꯂꯤꯀꯣꯅ ꯁꯨꯝ ꯏꯁꯥꯗ ꯑꯗꯨꯝ ꯑꯇꯩ ꯑꯇꯩ ꯊꯕꯛ ꯁꯨꯝ ꯇꯧꯕꯗ ꯀꯣꯛ ꯆꯪꯗꯕꯗꯣ, ꯑꯃ ꯂꯣꯏꯁꯤꯜꯍꯧꯗꯕꯒꯤ ꯑꯗꯨꯗꯣ ꯇꯧ ꯂꯩꯔꯦ꯫ ꯑꯗꯨꯅ ꯏꯆꯥꯅꯨꯄꯥ ꯁꯥꯟꯅꯔꯤ, ꯃꯥ ꯀꯨꯏꯅꯁꯨ ꯇꯨꯝꯊꯣꯛꯎꯔꯦ꯫ ꯑꯗꯨꯅ ꯃꯥ ꯇꯨꯝꯃꯤꯉꯩꯗꯒꯤ ꯍꯧꯔꯛꯄꯅꯦ ꯑꯃꯨꯛ ꯉꯔꯥꯡꯗꯩ ꯃꯈꯥ ꯇꯧꯔꯒ ꯁꯥꯟꯅꯔꯤꯉꯩꯗ, ꯃꯥ ꯁꯥꯟꯅꯔꯤꯉꯩꯗꯒꯤ ꯁꯥꯟꯅꯔꯦ, ꯉꯥꯏꯍꯥꯛ ꯁꯥꯟꯅꯔꯦ, ꯑꯗꯨꯒ ꯑꯃꯨꯛ ꯇꯨꯝꯈ꯭ꯔꯦ꯫ ꯑꯗꯨꯗ ꯑꯩꯅ ꯆꯥꯛ ꯏꯁꯤꯡ ꯀꯩꯀꯥ ꯆꯥꯊꯣꯛꯍꯧꯔꯒ ꯑꯃꯨꯛ ꯐꯝꯕꯅꯦ꯫ ꯂꯣꯏꯁꯟꯒꯦꯅ꯫ ꯂꯣꯏꯁꯜꯍꯧꯗ꯭ꯔꯗꯤ ꯅꯨꯡꯉꯥꯏꯇꯦꯕꯀꯣ꯫ ꯑꯩꯁꯦ ꯀꯥꯡꯒꯁꯨ ꯀꯩꯅꯣ ꯉꯥꯛꯇꯅꯦ ꯂꯩꯔꯤꯁꯦ, ꯑꯩꯒꯤ ꯃꯃꯜ ꯌꯥꯝꯂꯕ ꯁꯅꯥ ꯂꯨꯄꯥ ꯉꯥꯛꯇꯅꯦ ꯁꯤ ꯊꯝꯃꯤꯁꯦ꯫ ꯊꯝꯐꯝ ꯂꯩꯇꯕꯒꯤ ꯀꯥꯡꯒꯁꯤꯗ ꯑꯣꯏꯅ ꯊꯝꯃꯦ꯫ ꯌꯥꯅ ꯌꯥꯅꯕ ꯆꯟꯅꯕ ꯑꯗꯨꯝ ꯄꯪꯅꯝꯗ ꯅꯝꯁꯤꯟꯈꯔꯦ꯫ ꯃꯄꯥꯟꯗ ꯏꯅꯦꯍꯣꯏꯁꯨ, ꯏꯅꯦꯒ ꯏꯆꯦꯒꯁꯨ ꯀꯣꯕꯤ ꯊꯥꯅꯦꯅ ꯀꯟꯅ ꯇꯧꯔꯤ꯫ ꯑꯩꯈꯣꯏꯒꯤ ꯃꯃꯥꯡꯁꯤꯗ ꯏꯆꯥꯅꯨꯄꯥꯅ ꯁꯥꯟꯅꯈ꯭ꯔꯤ, ꯗꯗꯥ ꯃꯆꯥꯒ꯫ ꯑꯩꯁꯨ ꯁꯤ ꯂꯣꯏꯁꯤꯜꯂꯛꯑꯅꯤ꯫ ꯁꯤ ꯂꯣꯏꯁꯤꯜꯂꯒ ꯊꯕꯛ ꯂꯣꯏꯁꯤꯟꯒꯦ, ꯑꯗꯨꯒ ꯂꯥꯛꯑꯣ꯫ ꯂꯥꯛꯑꯣ, ꯂꯥꯛꯑꯣ꯫ ꯖꯝꯖꯝ ꯇꯧꯔꯁꯤ ꯂꯥꯛꯑꯣ꯫ ꯗꯗꯥ ꯃꯆꯥ ꯍꯣꯏ ꯖꯝꯖꯝ ꯇꯧꯈ꯭ꯔꯕꯅꯤ꯫ ꯃꯃꯥꯅ ꯐꯨꯔꯛꯑꯅꯤ ꯀꯣꯟꯅ ꯀꯥꯕꯒꯤ꯫ ꯀꯣꯟꯅ ꯀꯥꯕꯒꯤ ꯃꯃꯥ ꯐꯨꯔꯛꯑꯅꯤ꯫ ꯌꯥꯝ ꯍꯩꯕꯅꯤ꯫ ꯅꯪ ꯍꯦꯛ ꯁꯥꯍꯜꯂꯅꯤꯀꯣ ꯑꯩꯅ꯫ ꯂꯥꯛꯑꯣ, ꯖꯝꯖꯝ ꯇꯧꯔꯁꯤ ꯂꯥꯛꯑꯣ꯫ ꯅꯃꯥꯅ ꯁꯥꯕ ꯁꯪꯗꯕꯗꯣ ꯅꯪꯅ ꯁꯥꯕꯤꯔꯝꯃꯣ꯫ ꯃꯥꯅ ꯁꯥꯕ ꯁꯪꯗꯕꯗꯣ ꯅꯪꯅ ꯁꯥꯔꯝꯃꯣ꯫ ꯑꯗꯨꯗꯤ ꯂꯣꯏꯗꯧꯔꯦ꯫ ꯐꯤ ꯂꯣꯏꯗꯧꯔꯦ꯫ ꯍꯣꯏ, ꯐꯝꯃꯗꯤ ꯇꯦꯛꯈ꯭ꯔꯅꯤ ꯐꯥꯟꯗꯣ꯫ ꯅꯃꯥꯏꯕꯨꯗꯤ ꯐꯝ ꯌꯥꯄꯣꯟꯇꯦ꯫ ꯐꯅꯦꯛ ꯃꯆꯨꯁꯦ ꯐꯖꯕꯅꯤ꯫ ꯂꯥꯛꯑꯣ, ꯂꯥꯛꯑꯣ, ꯂꯥꯛꯑꯣ꯫ ꯁꯣꯝꯗꯅ ꯐꯤ ꯁꯥꯔꯤ꯫ ꯂꯧꯊꯣꯛꯀꯦ ꯁꯤꯅꯦ, ꯂꯧꯊꯣꯛꯀꯦ꯫ ꯏꯔꯨꯖꯔꯝꯗꯥꯏꯒꯤ ꯑꯃꯨꯛ ꯅꯤꯡꯉꯥꯏꯁꯦ ꯑꯃꯨꯛ꯫ ꯏꯔꯨꯖꯔꯝꯗꯥꯏꯗ ꯃꯃꯥ, ꯕꯣꯕꯣꯛꯅ ꯆꯦꯜꯂꯦ, ꯀꯣꯏꯆꯦꯟ ꯆꯦꯜꯂꯦ ꯃꯥꯅ꯫ ꯄꯥꯔꯁꯦ, ꯄꯥꯔ꯫ ꯃꯌꯥꯝ, ꯌꯥꯌꯥ ꯏꯔꯨꯖꯗꯣꯔꯦ ꯍꯥꯏꯌꯣ, ꯍꯥꯏꯌꯣ꯫ ꯍꯥꯏꯌꯣ꯫ ꯌꯥꯌꯥ ꯏꯔꯨꯖ꯫ ꯇꯞ ꯂꯩꯔꯦ꯫ ꯂꯐꯣꯏ ꯃꯌꯥꯝ꯫ ꯂꯐꯣꯏ ꯀꯗꯥꯏꯅꯣ? ꯂꯐꯣꯏ ꯁꯤꯗ ꯄꯥꯜꯂꯦ꯫ ꯁꯤꯅ ꯀꯣꯔꯧ ꯆꯠꯈ꯭ꯔꯦ꯫ ꯂꯐꯣꯏ ꯂꯩꯔꯦ꯫ ꯆꯝꯄ꯭ꯔꯥꯁꯨ ꯄꯥꯜꯂꯦ ꯃꯌꯥꯝ꯫ ꯌꯥꯏ ꯌꯥꯏ ꯖꯝꯖꯝ ꯇꯧꯔꯒꯦ꯫ ꯀꯣꯟ ꯂꯩꯔꯦ꯫ ꯀꯣꯔꯧ ꯂꯩꯔꯦ꯫ ꯀꯗꯥꯏ ꯇꯣꯟ ꯀꯗꯥꯏ? ꯇꯣꯟ ꯂꯥꯛꯑꯦ, ꯀꯣꯔꯧ ꯂꯥꯛꯑꯦ꯫ ꯑꯅꯤ ꯂꯥꯛꯑꯦ꯫ ꯊꯥꯄꯣꯝ ꯂꯣꯏ ꯇꯥꯔꯦ꯫ ꯑꯁ, ꯌꯥꯔꯔꯣꯏ, ꯌꯥꯔꯔꯣꯏ, ꯌꯥꯔꯔꯣꯏ꯫ ꯃꯆꯨꯝ ꯂꯣꯏ ꯇꯥꯔꯦ꯫ ꯅꯪ ꯕ꯭ꯔꯁ ꯀꯔꯝꯕ ꯇꯧꯗꯣꯏꯅꯣ? ꯁꯦ ꯈꯜꯂꯣ ꯁꯦ꯫ ꯁꯦ, ꯁꯦ꯫ ꯑꯁ, ꯂꯣꯏ ꯆꯣꯠꯂꯦ ꯁꯦ꯫ Which one? ꯀꯔꯝꯕ? ꯀꯔꯝꯕ ꯇꯧꯗꯣꯏꯅꯣ? ꯕꯥꯟꯗꯤꯟ꯫ ꯁꯤꯅ ꯑꯃꯅ ꯇꯧꯔꯁꯤ, ꯁꯦ ꯑꯃꯅ ꯇꯧꯔꯛꯑꯒꯦ꯫ ꯁꯤꯅ ꯇꯧꯔꯛꯑꯒꯦ, ꯁꯦ ꯁꯤꯅ꯫ ꯁꯤ ꯑꯃꯣꯟꯕꯁꯤꯅ ꯇꯧꯔꯛꯑꯒꯦ ꯁꯦ꯫ ꯑꯗꯨꯅ ꯐꯔꯦ꯫ ꯃꯃꯥ ꯇꯥꯛꯂꯛꯀꯦꯁꯦ꯫ ꯗꯗꯥ ꯃꯆꯥꯗꯣ ꯇꯤꯟ ꯃꯌꯥꯝꯅꯦ ꯆꯥꯔꯝꯕꯒꯤꯀꯣ, ꯗꯣꯛꯇꯔꯗꯅꯦ, ꯇꯤꯟꯅꯦ, ꯇꯤꯟꯁꯤꯗ ꯆꯥꯕꯗꯣ, ꯑꯗꯨꯒꯤ ꯗꯣꯛꯇꯔꯗꯅꯦ ꯆꯠꯂꯒꯅꯦ, ꯗꯗꯥ ꯄꯥꯏꯈꯣꯝꯕꯗꯣ ꯗꯣꯛꯇꯔꯗ ꯆꯠꯂꯒꯅꯦ, ꯇꯤꯟ ꯁꯨꯏ ꯑꯣꯟꯊꯣꯛꯈ꯭ꯔꯣ꯫ ꯁꯦ, ꯁꯦ, ꯁꯦ꯫ ꯏꯁꯤꯡꯁꯦ ꯕꯨ ꯕꯨ ꯇꯧꯊꯣꯛꯑꯣ꯫ ꯕꯨ ꯇꯧꯊꯣꯛꯑꯣ, ꯕꯨ ꯇꯧ, ꯕꯨ, ꯕꯨ ꯍꯥꯟꯅ ꯇꯧꯔꯣ, ꯕꯨ꯫ ꯕꯨ ꯇꯧꯔꯣ꯫ ꯕꯨ ꯇꯧꯔꯣ꯫ ꯕꯨ ꯇꯧꯔꯣꯒ꯫ ꯕꯨ ꯕꯨ ꯇꯧꯔꯣ ꯃꯤ꯫ ꯕꯨ ꯇꯧꯔꯣ꯫ ꯁꯣꯝꯗ, ꯁꯣꯝꯗ꯫ ꯃꯌꯥꯝꯗꯣ ꯇꯧꯁꯟꯈ꯭ꯔꯣ꯫ ꯃꯌꯥꯝꯗꯣ ꯕꯨ ꯇꯧꯁꯟꯈ꯭ꯔꯣ꯫ ꯌꯥꯝꯅꯁꯦ꯫ ꯁꯤ, ꯁꯤ, ꯁꯤ꯫ ꯇꯧ, ꯇꯧ, ꯏ ꯇꯧ, ꯏ ꯇꯧ, ꯏ ꯇꯧ꯫ ꯏ ꯇꯧ ꯌꯦꯡꯒꯦ꯫ ꯇꯨ, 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 two. ꯁꯤ ꯇꯧꯍꯧꯗ꯭ꯔꯗꯤ ꯅꯪ ꯇꯤꯟ ꯆꯥꯔꯅꯤꯌꯦ꯫ ꯆꯥꯔꯅꯤꯗꯤ꯫ ꯆꯥꯔꯅꯤ꯫ ꯗꯗꯥꯁꯨ ꯇꯤꯟ ꯆꯥꯕꯒꯤꯅꯦ, ꯗꯣꯛꯇꯔꯗꯅꯦ, ꯍꯤꯗꯥꯛ ꯆꯤꯠ ꯆꯤꯠ ꯀꯥꯞꯄꯗꯣ ꯈꯪꯕ꯭ꯔꯥ? ꯇꯥꯊꯣꯛꯑꯒ ꯍꯤꯗꯥꯛ ꯆꯤꯠ ꯆꯤꯠ ꯀꯥꯞꯄ ꯏ ꯃꯌꯥꯝ ꯊꯣꯛꯄꯗꯣ, ꯑꯗꯨꯃꯥꯏꯅ ꯅꯪꯁꯨꯅꯦ, ꯊꯣꯛꯂꯛꯀꯗꯣꯏ꯫ ꯃꯩ ꯊꯥꯟꯖꯜꯂꯒꯅꯦ, ꯍꯤꯗꯥꯛ ꯆꯤꯠ ꯆꯤꯠ ꯀꯥꯞꯄꯗꯣ, ꯑꯗꯨꯗꯨꯒꯤ ꯑꯗꯨꯃꯥꯏꯅ ꯀꯥꯞꯇꯣꯏꯕ, ꯈꯪꯉꯕ꯭ꯔꯥ? ꯌꯥꯊꯤ ꯂꯩꯔꯦ꯫ ꯇꯤꯟ ꯂꯩꯔꯦ, ꯇꯤꯟ ꯂꯩꯔꯦ, ꯇꯤꯟ ꯂꯩꯔꯦ꯫ ꯂꯣꯏꯔꯦ, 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 ꯂꯣꯏꯔꯦ꯫ ꯑꯗꯨꯗꯤ ꯃꯔꯝ ꯑꯣꯏꯅꯦ ꯑꯉꯥꯡꯁꯦ꯫ ꯄꯨ ꯇꯧꯊꯣꯛ꯫ ꯄꯨ ꯇꯧ꯫ ꯑꯁꯤ ꯇꯧꯁꯜꯂꯣ꯫ ꯇꯧꯔꯣ, ꯇꯧꯔꯣ꯫ ꯍꯥꯏ ꯃꯌꯥꯝ ꯇꯧꯁꯜꯂꯣ꯫ ꯄꯨ ꯇꯧꯁꯜꯂꯒ꯫ ꯆꯥꯝꯊꯣꯛꯈ꯭ꯔꯒꯦ, ꯄꯤꯔꯣ, ꯆꯥꯝꯊꯣꯛꯈ꯭ꯔꯒꯦ꯫ ꯄꯨ ꯇꯧꯔꯣ, ꯄꯨ ꯇꯧꯔꯣ꯫ ꯄꯨ ꯇꯧꯔꯣ꯫ ꯄꯨ ꯇꯧꯔꯛꯑꯒ ꯂꯣꯡꯅꯤ, ꯄꯨ ꯇꯧꯔꯣ꯫ ꯄꯨ ꯇꯧꯔꯣ, ꯀꯥꯡ ꯆꯤꯛꯂꯛꯑꯅꯤꯌꯦ, ꯄꯨ ꯇꯧꯔꯣ꯫ ꯑꯉꯥꯡꯁꯦ ꯃꯁꯛ ꯈꯪꯐ ꯐꯖ ꯊꯣꯛꯈ꯭ꯔꯦꯍꯦ꯫ ꯇꯩꯍꯦ꯫ ꯑꯣ꯫ ꯊꯝꯕꯥꯜ, ꯊꯝꯕꯥꯜ꯫ ꯊꯝꯕꯥꯜ, ꯊꯝꯕꯥꯜ꯫ ꯄꯨꯝ, ꯄꯨꯝ꯫ ꯄꯨꯝ, ꯄꯨꯝ꯫ ꯊꯥ, ꯊꯥ꯫ ꯊꯥ, ꯊꯥ꯫ ꯄꯨꯝ, ꯄꯨꯝ꯫ ꯄꯨꯝ, ꯄꯨꯝ꯫ ꯊꯥ, ꯊꯥ꯫ ꯊꯥ, ꯊꯥ, ꯊꯥꯕꯨꯡꯇꯣꯟ꯫ ꯇꯣꯟ, ꯇꯣꯟ꯫ ꯅꯆꯥ ꯃꯣꯔꯥꯝꯕꯤ ꯄꯣꯕꯤꯒꯦ꯫ ꯄꯣ, ꯄꯣ꯫ ꯍꯩꯕꯣꯡ ꯆꯔꯣꯡ ꯑꯃꯇꯪ꯫ ꯇꯪ꯫ ꯊꯥꯗꯕꯤꯔꯛꯎ ꯊꯥꯖꯧ꯫ ꯊꯥ, ꯊꯥ꯫ ꯉꯥꯏꯈꯣ, ꯅꯃꯤꯠꯇꯣ ꯀꯩꯅꯣꯝ ꯄꯛꯑꯦ꯫ ꯇꯧꯔ ꯂꯩꯔꯦ꯫ Look, Taffy's in trouble. We have to save her. Let's go Flora's Grandpa. Yo estoy coloreando y quiero todo para mí. Lapicitos y crayones, yo no quiero compartir. Yo paro, yo pienso y espero un momento. Comparto con mi amigo, yo hago lo correcto. ꯌꯥꯏ꯫ ꯃꯦꯒꯤ ꯆꯥꯒꯦ ꯍꯥꯏꯔꯣ? ꯆꯥꯒꯦ? ꯊꯣꯡ, ꯊꯣꯡ꯫ ꯊꯣꯡꯉꯣ꯫ ꯑꯣ, ꯊꯣꯡꯉꯨꯔꯒꯦꯀꯣ ꯑꯗꯨꯗꯤ꯫ ꯃꯦꯒꯤ ꯆꯥꯅꯤꯌꯦ꯫ ꯃꯦꯒꯤ ꯊꯣꯡꯕꯤꯔꯒꯦ ꯅꯨꯡꯊꯤꯟꯒꯤ꯫ ꯃꯥꯁꯦ ꯆꯥꯅꯤꯡꯕꯁꯦ ꯑꯗꯨꯝ ꯁꯤꯃ ꯑꯇꯝꯅꯅ ꯆꯥꯏ ꯍꯥꯏꯕꯁꯨ ꯂꯩꯇꯦꯕ꯫ ꯇꯟ ꯆꯥꯕꯁꯨ ꯌꯥꯎꯏ, ꯑꯗꯨꯝ ꯑꯉꯥꯡꯒꯤ ꯍꯥꯏꯇꯥꯔꯦꯗꯅ, ꯑꯗꯨꯝ ꯆꯥꯅꯤꯡ ꯆꯥꯅꯤꯡꯕ ꯑꯗꯨꯝ ꯆꯥꯏ꯫ ꯑꯗꯨꯝ ꯆꯥꯅꯤꯡ, ꯃꯦꯒꯤ ꯊꯣꯡꯕꯗꯣ, ꯃꯦꯒꯤ ꯄꯤꯖꯕꯗꯣ ꯑꯩꯅ ꯃꯁꯂꯥꯗꯣ ꯌꯥꯝ ꯊꯥꯛꯇꯕꯤꯗ ꯑꯗꯨꯝ ꯄꯤꯖꯕ꯫ ꯈꯤꯇꯪꯗꯤ ꯊꯥꯛꯑꯒ ꯃꯆꯨꯗꯣ ꯍꯥꯏꯇꯥꯔꯦꯀꯣ, ꯈꯔ ꯃꯦꯒꯤ ꯃꯥꯟꯅꯕ ꯃꯆꯨꯗꯣ ꯇꯧꯔꯒ ꯀꯩꯅꯣ ꯇꯧꯔꯅꯤ, ꯑꯗꯨꯒ ꯄꯤꯖꯔꯅꯤ꯫ ꯍꯧꯔꯒꯦ ꯑꯗꯨꯗꯤ ꯏꯆꯥ ꯅꯨꯄꯥꯅ ꯆꯥꯅꯤꯡꯕ ꯃꯦꯒꯤꯁꯦ꯫ ꯉꯁꯤꯗꯤ ꯊꯕꯛꯁꯦ ꯑꯗꯨꯝ ꯃꯊꯪ ꯃꯊꯪ ꯊꯕꯛ ꯑꯃ ꯇꯧꯗꯧꯕ ꯇꯧꯍꯧꯗ꯭ꯔꯦ, ꯑꯗꯨꯅ ꯍꯌꯦꯡ ꯇꯧꯔꯒꯦ꯫ ꯉꯝꯗ꯭ꯔꯦ ꯉꯁꯤꯗꯤ꯫ ꯅꯨꯡꯁꯥꯁꯨ ꯌꯥꯝ ꯁꯥꯏ ꯉꯁꯤ, ꯈꯨꯠꯁꯥꯁꯦ ꯀꯔꯤ ꯅꯨꯡꯁꯥꯅꯣ ꯈꯪꯗꯦ꯫ ꯑꯗꯨꯅ ꯆꯦꯟꯕꯅꯤꯅꯀꯣ, ꯇꯧꯅꯤꯡꯕ ꯊꯕꯛꯁꯦ ꯃꯇꯝ ꯆꯥꯅ ꯇꯧꯕꯗꯣ ꯉꯝꯗꯦꯕꯀꯣ꯫ ꯑꯃꯨꯛ ꯌꯦꯠꯁꯜꯂꯛꯀꯅꯤ, ꯑꯃꯨꯛ ꯀꯞꯁꯜꯂꯛꯀꯅꯤ꯫ ꯑꯗꯨꯅ ꯇꯧꯅꯕꯗꯤ ꯑꯗꯨꯝ ꯍꯣꯠꯅꯖꯔꯤ꯫ ꯃꯦꯒꯤ ꯊꯣꯡꯒꯦ ꯇꯧꯀꯥꯟꯗ, ꯏꯆꯥ ꯃꯦꯒꯤ ꯍꯧꯒꯦ ꯇꯧꯀꯥꯟꯗ ꯃꯩ ꯃꯨꯠꯊꯣꯛꯈꯤꯕ, ꯄꯨꯡꯃꯝ ꯃꯝꯃꯦ ꯏꯃꯨꯡ꯫ ꯑꯃꯝꯕꯗ ꯍꯧꯕꯤꯔꯒꯦ ꯃꯦꯒꯤꯁꯦ꯫ ꯃꯁꯂꯥꯕꯨꯗꯤ ꯊꯥꯛꯈ꯭ꯔꯦ, ꯈꯖꯤꯛ ꯈꯛꯇꯪ ꯊꯥꯛꯑꯦ, ꯌꯥꯝ ꯍꯧꯗ꯭ꯔꯦ꯫ ꯑꯃ ꯍꯧꯔꯦ, ꯑꯗꯨ ꯑꯣꯏꯔꯁꯨ ꯀꯩꯅꯣ ꯇꯧꯗ꯭ꯔꯦ, ꯃꯁꯂꯥ ꯌꯥꯝꯗ꯭ꯔꯦ ꯃꯥꯁꯦ꯫ ꯌꯥꯝꯗꯕꯤꯗ ꯁꯨꯃꯥꯏꯅ ꯏꯆꯝ ꯆꯝꯅ ꯐꯨꯠꯂꯒ ꯇꯧꯕꯤꯔꯒꯦ꯫ ꯌꯦꯔꯨꯝꯁꯨ ꯆꯥꯎ ꯌꯥꯗꯦꯕꯀꯣ, ꯑꯗꯨꯅ ꯑꯩꯅ ꯌꯦꯔꯨꯝꯁꯦ ꯀꯟ ꯀꯟꯅ ꯏꯜꯂꯦꯕ ꯃꯥꯗꯤ꯫ ꯄꯨꯄꯨꯗ ꯄꯥꯏꯁꯜꯂꯨꯅꯤꯀꯣ꯫ ꯁꯣꯝ ꯂꯥꯛꯑꯣ, ꯁꯣꯝꯗ ꯂꯥꯛꯑꯣꯁꯦ꯫ ꯑꯉꯥꯡꯗꯤ ꯅꯤꯡꯊꯥꯗ ꯈꯪꯉꯦꯗꯣ, ꯅꯪ ꯅꯕꯣꯛꯅ ꯍꯥꯏꯁꯦ ꯇꯥꯕ꯭ꯔꯥ? ꯏꯔꯥꯏ ꯂꯥꯏꯔꯣꯏꯀꯣ, ꯏꯔꯥꯏ ꯂꯥꯏꯕ ꯁꯥ ꯑꯣꯏꯔꯣꯏꯀꯣ꯫ ꯃꯃꯥ ꯆꯥꯛ ꯊꯣꯡꯉꯨꯔꯒꯦꯀꯣ꯫ ꯃꯃꯥ ꯆꯥꯛ ꯊꯣꯡꯉꯨꯔꯒꯦꯀꯣ꯫ ꯅꯪ ꯑꯕꯣꯛꯀ ꯁꯥꯟꯅꯔꯣ ꯁꯤꯗ ꯃꯥꯡꯒꯣꯟꯗ ꯁꯨꯃꯥꯡ꯫ ꯑꯣ, ꯁꯤ ꯁꯥꯟꯅꯔꯣ, ꯃꯃꯥ ꯏꯟꯖꯥꯡ ꯁꯦꯝꯃꯨꯒꯦ꯫ ꯑꯩ ꯏꯟꯖꯥꯡ ꯁꯦꯝꯃꯨꯔꯒꯦ꯫ ꯏꯃꯨꯡꯗ ꯁꯦꯝꯃꯨꯒꯦꯕ꯫ ꯁꯣꯏꯕꯨꯝꯒ ꯉꯥ ꯑꯇꯥꯎꯕ, ꯇꯨꯡꯍꯟꯕꯤ ꯑꯇꯥꯎꯕ ꯈꯔ ꯂꯩ, ꯑꯗꯨꯒ ꯑꯣꯏꯅ ꯊꯣꯡꯖꯤꯟꯖꯔꯒꯦ ꯅꯨꯡꯗꯥꯡꯒꯤꯗꯤ꯫ ꯏꯆꯥꯅꯨꯄꯥꯁꯨ ꯃꯄꯥꯟꯗ ꯁꯥꯟꯅꯈ꯭ꯔꯦ꯫ ꯁꯤ ꯁꯣꯏꯕꯨꯝꯁꯦ ꯍꯥꯎꯗꯧ ꯃꯥꯜꯂꯦ ꯈꯔ꯫ ꯑꯩꯈꯣꯏꯒꯤ ꯑꯆꯧꯕ ꯌꯥꯎꯗꯦꯕ ꯌꯥꯝꯅ꯫ ꯃꯣꯟ ꯃꯣꯟꯁꯨ ꯂꯥꯎꯋꯦ ꯄꯥꯏꯕꯗꯨꯁꯨ꯫ ꯌꯦꯡꯉꯒꯦ, ꯊꯣꯡꯉꯒꯦ꯫